ꯐꯖꯩ ꯃꯍꯥꯛꯀꯤ ꯁꯛꯇꯝ ꯃꯤꯠꯃꯥꯡꯁꯤꯗ ꯑꯗꯨꯝ ꯎꯗꯨꯅ ꯂꯩꯔꯤ꯫ ꯃꯥꯅ ꯅꯣꯛꯄ, ꯃꯥꯅ ꯋꯥ ꯉꯥꯡꯕ ꯎꯔꯤ ꯉꯁꯤꯁꯨ ꯇꯁꯦꯡꯅ꯫ ꯑꯩꯒꯤꯁꯦ ꯅꯨꯡꯁꯤꯕ ꯍꯥꯏꯕꯗꯨ ꯑꯣꯏꯒꯗꯧꯔꯤꯕ꯭ꯔꯥ, ꯅꯠꯇ꯭ꯔꯒ ꯑꯄꯥꯝꯕ ꯍꯥꯏꯕꯗꯨ ꯑꯣꯏꯒꯗꯧꯔꯤꯕ꯭ꯔꯥ? ꯗꯥꯏꯔꯤ ꯑꯗꯨꯗ ꯏꯔꯤ ꯋꯥꯍꯩ ꯈꯔ꯫ ꯅꯣꯡꯃ ꯀꯅꯥ ꯑꯃꯅ ꯑꯩꯒꯤ ꯊꯃꯣꯏꯒꯤ ꯑꯣꯏꯕ ꯋꯥꯍꯩ ꯑꯁꯤ ꯄꯥꯈꯤꯅꯤ ꯍꯥꯏꯕꯒꯤ ꯑꯀꯤꯕ ꯂꯩꯇꯕ꯭ꯔꯥ? ꯑꯩꯍꯥꯛ ꯏꯁꯥꯅ ꯈꯪꯗꯦ, ꯑꯗꯨꯕꯨ ꯏꯈ꯭ꯔꯦ ꯑꯩꯒꯤ ꯗꯥꯏꯔꯤ ꯑꯗꯨꯗ ꯑꯩꯒꯤ ꯋꯥꯈꯜꯗ ꯄꯣꯛꯂꯛꯄ ꯈꯔ꯫ ꯑꯌꯨꯛ ꯑꯉꯟꯕꯅꯤ, ꯁ꯭ꯀꯨꯜ ꯆꯠꯅꯕ ꯂꯣꯏꯁꯤꯜꯂꯤ꯫ ꯑꯩꯅ ꯉꯔꯥꯡ ꯇꯦꯕꯜ ꯃꯊꯛꯇ ꯊꯝꯂꯝꯕ ꯗꯥꯏꯔꯤ ꯑꯗꯨ ꯃꯐꯝ ꯆꯥꯅ ꯗ꯭ꯔꯣꯋꯔꯗ ꯍꯥꯞꯂꯝꯃꯤ꯫ ꯏꯃꯥꯅ ꯆꯥꯛ ꯇꯦꯕꯜꯗ ꯊꯤꯔꯒ ꯊꯝꯂꯝꯃꯤ꯫ ꯑꯩꯁꯨ ꯃꯗꯨ ꯆꯥꯊꯣꯛꯂꯒ ꯁ꯭ꯀꯨꯜ ꯇꯝꯅ ꯑꯩꯒꯤ ꯁꯥꯏꯀꯜ ꯑꯗꯨ ꯊꯧꯔꯛꯏ꯫ ꯑꯩꯅ ꯁ꯭ꯀꯨꯜ ꯒꯦꯠ ꯌꯧꯁꯤꯜꯂꯛꯄ ꯑꯗꯨꯗ ꯑꯩꯉꯣꯟꯗ ꯁꯤꯟꯊꯥꯅ ꯃꯨꯟꯅ ꯌꯦꯡꯗꯨꯅ ꯂꯩꯔꯝꯃꯤ꯫ ꯑꯩꯕꯨ ꯉꯥꯏꯔꯝꯂꯤꯕ ꯖꯥꯠꯂꯥ? ꯑꯗꯨꯕꯨ ꯂꯥꯏꯃ ꯍꯩꯅꯗꯦꯗ ꯃꯁꯛꯁꯦ, ꯑꯩꯅ ꯈꯜꯂꯤ ꯋꯥꯈꯜꯗ꯫ ꯑꯩꯉꯣꯟꯂꯣꯝꯗ ꯌꯦꯡꯅ ꯃꯥꯅ ꯃꯣꯃꯣꯟ ꯅꯣꯛꯂꯛꯏ꯫ ꯑꯩꯁꯨ ꯅꯣꯛꯏ꯫ ꯑꯗꯨꯕꯨ ꯅꯣꯛꯂꯤꯕ ꯃꯤꯅꯣꯛ ꯑꯗꯨ ꯀꯔꯤꯅꯣ ꯑꯩ ꯈꯟꯕꯗ ꯆꯃꯝꯅꯩ꯫ ꯎꯅꯤꯡꯂꯤꯕ ꯁꯛꯇꯝ ꯑꯗꯨ ꯑꯩꯅ ꯁ꯭ꯀꯨꯜ ꯀꯦꯝꯄꯁ ꯍꯦꯛ ꯊꯧꯖꯤꯜꯂꯛꯄꯒ ꯑꯩꯒꯤ ꯃꯤꯠ ꯑꯅꯤꯁꯤꯅ ꯀꯣꯔꯣꯛ ꯀꯣꯔꯣꯛ ꯑꯣꯠꯇꯨꯅ ꯊꯤ꯫ ꯑꯗꯨꯕꯨ ꯎꯗꯦ꯫ ꯑꯩ ꯀ꯭ꯂꯥꯁꯔꯨꯝꯗ ꯆꯪꯂꯛꯂꯒ ꯐꯝꯊꯩ꯫ ꯐꯝꯊꯕꯗ ꯉꯥꯏꯔꯤ, ꯑꯩꯒꯤ ꯏꯃꯥꯟꯅꯕ ꯁꯛꯇꯝꯅ ꯁꯥꯙꯨ ꯃꯥꯜꯂꯁꯨ ꯂꯤꯆꯠꯅ ꯃꯣꯗꯔꯟ ꯒꯦꯡꯒ ꯃꯥꯟꯅꯕ ꯈꯩꯗꯨꯅ ꯑꯩꯕꯨ ꯄꯨꯂꯞ ꯆꯪꯂꯛꯇꯨꯅ ꯂꯨꯈꯝꯗ ꯊꯥꯖꯤꯜꯂꯛꯏ꯫ ꯖꯦꯛꯅ, "ꯑꯣꯏ, ꯁꯟ ꯍꯨꯔꯥꯟꯕ, ꯅꯥꯕ꯭ꯔꯥ?" ꯂꯩꯁꯦꯝꯕ ꯁꯥꯎꯔꯞꯅ, "ꯅꯥꯅꯕ ꯐꯨꯔꯒ ꯅꯥꯗ꯭ꯔꯗꯤ? ꯅꯣꯏꯀꯣ ꯅꯣꯏ, ꯉꯁꯤ ꯏ ꯀꯥꯔꯛꯀꯅꯤ꯫ ꯉꯁꯥꯏꯗꯒꯤ ꯑꯩ ꯐꯨꯒꯦ ꯍꯥꯏꯗꯅ ꯅꯣꯏ ꯃꯌꯥꯝ ꯄꯨꯂꯞ ꯍꯧꯅꯔꯒ ꯂꯩꯔꯝꯂꯤꯕ꯭ꯔꯥ ꯍꯥꯏꯕꯅꯤꯗ꯫" ꯇꯣꯝꯊꯤꯟꯅ, "ꯁ꯭ꯌꯥ, ꯅꯪ ꯀꯩꯗꯧꯗꯣꯔꯤꯕ?" ꯂꯩꯁꯦꯝꯕ, "ꯇꯧꯒꯦꯇ ꯉꯝꯕ ꯃꯤꯅꯤꯅꯦ ꯑꯩꯁꯦ꯫" ꯍꯦꯅꯔꯤꯅ, "ꯑꯣ, ꯇꯧꯒꯦꯇ ꯉꯝꯕꯗꯨꯅ ꯑꯣꯏꯕ ꯇꯥꯏ, ꯅꯃꯥꯏꯗꯣ ꯁꯣꯜꯂꯒ ꯅꯪꯅ ꯑꯃꯗꯨꯗ ꯊꯣꯛ ꯄ꯭ꯔꯄꯣꯁ ꯇꯧꯕ ꯉꯝꯗ꯭ꯔꯤꯁꯦ꯫" ꯂꯩꯁꯦꯝꯕꯅ, "ꯌꯥꯔꯦ ꯇꯣꯛꯑꯣ, ꯋꯥ ꯃꯈꯥ ꯇꯥꯅꯔꯣꯏꯁꯦ꯫ ꯅꯣꯏꯕꯨ ꯅꯃꯥꯏꯁꯤꯡꯗꯣ ꯏꯀꯥꯏꯗ꯭ꯔꯥ ꯍꯥꯏꯕꯅꯤꯗ꯫ ꯃꯤ ꯑꯃꯒ ꯃꯤ ꯑꯍꯨꯝꯒ ꯍꯦꯟꯃꯜꯂꯤꯀꯣ ꯅꯣꯏ꯫ ꯅꯆꯤꯟꯁꯤꯡꯗꯣ ꯄꯥꯅꯕ ꯉꯝꯕ ꯀꯅꯥꯝ ꯂꯩꯔꯣꯏ꯫" ꯖꯦꯛꯅ, "ꯚꯥꯏ, ꯉꯁꯥꯏꯗꯒꯤ ꯑꯩꯈꯣꯏ ꯃꯌꯥꯝ ꯈꯣꯏꯗꯧ ꯁꯥꯎꯒꯠꯂꯤꯕꯅꯤꯀꯣ꯫" ꯂꯩꯁꯦꯝꯕꯅ ꯉꯛꯅ, "ꯑꯦ, ꯀꯩꯗꯧꯔꯕ? ꯍꯥꯏꯔꯛꯑꯣ꯫" ꯖꯦꯛꯅ ꯂꯨꯈꯝꯗ ꯊꯥꯏ꯫ "ꯁꯤ ꯇꯧꯋꯦ꯫" ꯂꯩꯁꯦꯝꯕꯁꯨ ꯃꯃꯤꯠꯀꯥꯗꯨ ꯁꯥꯎꯔꯞꯅ ꯌꯦꯡꯂꯒ, "ꯍꯥꯏ ꯋꯥꯔꯛꯇꯕ, ꯀꯩꯅꯣꯗꯤ ꯍꯥꯏꯗꯦ꯫" ꯇꯣꯝꯊꯤꯟꯅ, "ꯅꯣꯏ ꯄꯣꯞꯇꯨ ꯇꯧꯔꯦ꯫ ꯁꯤ ꯑꯣꯏꯗꯤ ꯐꯔꯝꯃꯅꯤ ꯍꯥ?" ꯂꯩꯁꯦꯝꯕ ꯕꯦꯟꯁꯇꯨꯗ ꯈꯨꯇꯨꯝꯅ ꯁꯨꯔꯒ, "ꯉꯁꯤ ꯑꯩ ꯍꯥꯏꯁꯤꯅꯤ, ꯅꯣꯏ ꯑꯍꯨꯝꯅ ꯑꯩꯉꯣꯟꯗ ꯇꯧꯔꯤꯁꯤ ꯀꯔꯤꯅꯣ ꯍꯥ? ꯑꯩꯁꯤ ꯅꯣꯏꯒꯤ ꯐꯨꯐꯝꯂ ꯍꯥꯏꯕꯅꯤꯗ꯫ ꯀꯔꯤꯅꯣꯁꯨ ꯍꯥꯏꯗꯦ꯫" ꯖꯦꯛꯅ ꯈꯣꯟ ꯀꯜꯂꯞꯅ, "ꯁꯇꯔꯗꯦꯗ ꯀꯩ ꯍꯥꯏꯅꯈꯤ?" ꯂꯩꯁꯦꯝꯕ ꯏꯉꯛ ꯉꯛꯅ, "ꯀꯩ ꯍꯥꯏꯅꯈꯤꯒꯦ?" ꯇꯣꯝꯊꯤꯟꯅ, "ꯑꯣ, ꯏꯇꯥꯎ ꯏꯕꯨꯡꯉꯣ, ꯁꯇꯔꯗꯦꯗ ꯅꯠꯇ꯭ꯔꯣ ꯑꯩꯈꯣꯏ MCL ꯂꯩ ꯍꯥꯏꯅꯈꯤꯕꯗꯣ? ꯑꯗꯨꯒ ꯐꯣꯟꯒꯁꯨ ꯁ꯭ꯋꯤꯆ ꯑꯣꯐ ꯊꯝꯖꯤꯜꯂꯦ꯫ ꯅꯪ ꯃꯉꯥꯏꯔꯦꯅꯦ꯫ ꯅꯪꯅ ꯃꯔꯝ ꯑꯣꯏꯔꯒ ꯑꯩꯈꯣꯏ ꯄꯣꯕ, ꯑꯗꯨꯁꯨ ꯐꯥꯔꯁ ꯔꯥꯎꯟꯗ꯫" ꯍꯦꯅꯔꯤꯅ ꯀꯣꯆꯤ ꯑꯃ ꯀꯣꯜꯂꯛꯏ, ꯃꯔꯛ ꯊꯠꯂꯒ, "ꯏꯇꯥ, ꯍꯥꯏꯔꯨꯅꯨ, ꯍꯥꯏꯔꯨꯅꯨ꯫ ꯑꯩꯈꯣꯏꯗ ꯉꯥꯏꯔꯦ ꯏꯀꯥꯏ ꯈꯪꯗꯕ꯫ ꯃꯤ ꯃꯊꯧ ꯆꯤꯟꯖꯕꯅꯤ꯫" ꯂꯩꯁꯦꯝꯕꯅ ꯊꯠꯂꯒ, "ꯎꯁ, ꯌꯥꯔꯦ ꯇꯣꯛꯑꯣ꯫ ꯅꯣꯏ ꯋꯥꯔꯤꯗꯣ ꯂꯦꯞꯄꯣ ꯑꯗꯨꯋꯥꯏꯗ꯫ ꯏꯇꯥꯎ ꯃꯌꯥꯝ, ꯑꯩ ꯂꯥꯜꯂꯦ, ꯑꯩ ꯂꯥꯜꯂꯦꯁꯦ ꯍꯥꯏꯖꯔꯤꯀꯣ꯫" ꯄꯥꯕꯅ ꯐꯣꯟ ꯊꯨꯒꯥꯏꯈ꯭ꯔꯦ꯫ "ꯐꯣꯟ ꯑꯗꯨꯝ ꯄꯥꯏ ꯂꯩ ꯍꯥꯏꯗꯅ꯫ ꯅꯣꯏꯕꯨ ꯅꯇꯥꯎꯒꯤ ꯋꯥꯁꯦ ꯈꯔ ꯈꯪꯉꯨ ꯀꯩꯗꯧꯔꯒꯦ?" ꯇꯣꯝꯊꯤꯟ, ꯍꯦꯅꯔꯤ ꯑꯃꯗꯤ ꯖꯦꯛ ꯃꯈꯣꯏ ꯄꯨꯂꯞꯅ, "ꯑꯣ, ꯈꯪꯉꯦ ꯄꯨꯛꯐꯠꯇ꯫" ꯃꯇꯥꯡ ꯑꯗꯨꯗ ꯖꯤꯃꯥ ꯀ꯭ꯂꯥꯁ ꯃꯅꯨꯡꯗ ꯆꯪꯂꯛꯏ꯫ ꯅꯤꯄꯥ ꯃꯔꯤ ꯑꯗꯨ ꯋꯥꯔꯤ ꯁꯥꯔꯝꯕꯗꯒꯤ ꯇꯣꯝꯊꯤꯟꯅ ꯎꯔꯦ꯫ ꯑꯇꯣꯞꯄ ꯑꯅꯤꯗꯨꯗ ꯏꯪꯒꯤꯠ ꯄꯤꯅꯩ꯫ ꯑꯗꯩ ꯄꯨꯂꯞ ꯂꯥꯎꯔꯛꯏ, "ꯂꯩꯁꯦꯝꯕ, ꯂꯥꯛꯑꯦ, ꯂꯥꯛꯑꯦ!" ꯂꯩꯁꯦꯝꯕ ꯏꯀꯥꯏꯕꯣꯏ ꯀꯔꯤꯕꯣꯏ ꯃꯃꯥꯟꯅꯕ ꯑꯍꯨꯝꯗꯨꯗ ꯑꯃꯗ ꯑꯃꯨꯛ, ꯑꯃꯗ ꯑꯃꯨꯛ ꯀꯤꯟꯅ ꯊꯤꯜꯂꯤ꯫ ꯇꯧꯅꯔꯤꯕ ꯃꯑꯣꯡ ꯑꯗꯨ ꯖꯤꯃꯥ ꯑꯣꯟꯊꯣꯔꯛꯇꯦ꯫ ꯉꯥꯏꯍꯥꯛ ꯂꯩꯔꯒ ꯑꯣꯖꯥ ꯆꯪꯂꯛꯏ꯫ ꯑꯗꯨꯒ ꯀ꯭ꯂꯥꯁ ꯍꯧꯈ꯭ꯔꯦ꯫ ꯂꯩꯁꯦꯝꯕ ꯖꯤꯃꯥꯕꯨ ꯂꯣꯟꯅ ꯂꯣꯟꯅ ꯌꯦꯡꯖꯩ꯫ ꯍꯥꯐ ꯊꯥꯔꯛꯑꯦ꯫ ꯃꯃꯥꯟꯅꯕ ꯃꯔꯤ ꯑꯗꯨ ꯁ꯭ꯀꯨꯜꯒꯤ ꯚꯦꯔꯦꯟꯗꯥ ꯑꯗꯨꯗ ꯂꯦꯞꯂꯒ ꯂꯩ꯫ ꯇꯣꯝꯊꯤꯟ ꯑꯃꯗꯤ ꯖꯦꯛ ꯆꯪꯂꯒ ꯉꯁꯤꯗꯤ ꯍꯥꯏꯔꯣ ꯍꯥꯏꯗꯅ ꯇꯛꯂꯤ ꯉꯁꯥꯏꯗꯒꯤ꯫ ꯇꯥꯟꯖꯥ ꯑꯗꯨꯗ ꯖꯤꯃꯥ ꯃꯈꯣꯏꯒꯤ ꯃꯄꯥ ꯂꯥꯟꯅ ꯆꯠꯈꯤ꯫ ꯃꯃꯥꯏ ꯑꯗꯨ ꯃꯈꯥꯗ ꯅꯣꯟꯊꯅ꯫ ꯃꯁꯛ ꯑꯗꯨ ꯎꯕ ꯐꯪꯗꯦ꯫ ꯂꯦꯡꯕꯥꯟꯗ ꯃꯁꯝ ꯀꯛꯄ ꯑꯣꯏꯕꯅ ꯃꯃꯥꯏ ꯑꯗꯨ ꯈꯨꯝꯖꯤꯟꯈ꯭ꯔꯦ꯫ ꯖꯦꯛꯅ ꯃꯄꯥ ꯆꯥꯔꯦꯅ ꯀꯧꯏ꯫ "ꯖꯤꯃꯥ!" ꯈꯨꯝꯗꯦ꯫ ꯑꯗꯨꯕꯨ ꯃꯈꯣꯏꯅ ꯀꯧꯔꯤꯕ ꯇꯥꯏ ꯍꯥꯏꯕꯒꯨꯝ ꯂꯦꯞꯂꯒ ꯂꯩ꯫ ꯖꯦꯛꯅ ꯑꯁ꯭ꯋꯥꯏꯗ ꯋꯥꯔꯤ ꯁꯥꯁꯤ ꯍꯥꯏꯅ ꯂꯥꯞꯇꯛꯅ ꯄꯨꯊꯣꯔꯛꯏ꯫ ꯑꯗꯨꯒ ꯍꯥꯏꯔꯛꯏ, "ꯖꯤꯃꯥ, ꯑꯩ ꯋꯥ ꯑꯃ ꯍꯥꯏꯒꯦ, ꯅꯪ ꯁꯥꯎꯗꯤ ꯁꯥꯎꯔꯛꯀꯅꯨꯀꯣ꯫" "ꯍꯥꯏꯌꯣ꯫" "ꯀꯩꯁꯨ ꯂꯩꯕ ꯋꯥ ꯅꯠꯇꯦꯗ꯫ ꯑꯩꯈꯣꯏ ꯏꯇꯥꯎ ꯂꯩꯁꯦꯝꯕꯅ ꯂꯣꯏꯁꯟꯗꯦ ꯍꯥꯏꯔꯤꯕꯗꯨ꯫" ꯖꯤꯃꯥ ꯆꯦꯟꯈꯤ ꯃꯐꯝ ꯑꯗꯨꯗꯩ ꯍꯥꯊꯨ ꯍꯥꯊꯨ꯫ ꯖꯦꯛ ꯏꯉꯛ ꯉꯛꯅ ꯂꯩꯍꯧꯏ꯫ ꯂꯩꯁꯦꯝꯕ ꯄ꯭ꯔꯞ ꯄ꯭ꯔꯞ ꯆꯪꯂꯛꯂꯒ ꯌꯥꯝ ꯈꯪꯅꯤꯡꯅ, "ꯚꯥꯏ, ꯀꯩꯗꯧꯔꯒꯦ? ꯃꯥꯅ ꯆꯦꯟꯈ꯭ꯔꯤꯁꯤꯅ?" ꯈꯪꯗꯦꯅꯦ, ꯋꯥꯒ ꯍꯥꯏꯕ ꯅꯪꯍꯧꯗꯦ꯫" ꯂꯩꯁꯦꯝꯕꯅ ꯁꯣꯔ ꯁꯥꯡꯅ ꯍꯣꯟꯗꯣꯛꯑꯒ, "ꯌꯥꯔꯦꯁꯦ, ꯍꯥꯏꯈꯤꯔꯣꯏꯁꯦ꯫ ꯑꯩꯈꯣꯏꯁꯨ ꯑꯉꯥꯡ ꯑꯣꯏꯔꯤ, ꯃꯥ ꯏꯀꯥꯏꯗꯅ ꯇꯧꯔꯤ ꯑꯣꯏꯔꯝꯅꯤ꯫" ꯖꯦꯛꯅ, "ꯚꯥꯏ, ꯅꯪ ꯑꯃ꯫" ꯇꯣꯝꯊꯤꯟꯅ, "ꯂꯥꯛꯑꯣ ꯌꯥꯔꯦ ꯉꯁꯤꯒꯤꯗꯤ꯫ ꯂꯥꯛꯑꯣ, ꯀꯥꯟꯇꯤꯟꯗ ꯆꯠꯂꯨꯁꯦ꯫" ꯑꯁꯨꯝꯅ ꯅꯤꯄꯥ ꯃꯔꯤ ꯑꯗꯨ ꯀꯥꯟꯇꯤꯟꯗ ꯆꯪꯂꯛꯂꯒ ꯀꯩ ꯀꯩꯅꯣ ꯆꯥꯏ꯫ ꯑꯗꯨꯒ ꯁ꯭ꯀꯨꯜꯒꯤ ꯕꯦꯜ ꯑꯗꯨ ꯕ꯭ꯔꯦꯛ ꯂꯣꯏꯔꯦ ꯍꯥꯏꯕꯒꯨꯝ ꯇꯥꯔꯛꯄꯗꯒꯤ ꯄ꯭ꯔꯞ ꯄ꯭ꯔꯞ ꯀ꯭ꯂꯥꯁꯇ ꯂꯥꯛꯄꯅꯤ꯫ ꯂꯩꯁꯦꯝꯕꯒꯤ ꯃꯃꯥꯡꯗ ꯀꯅꯥꯅꯣ ꯑꯃ ꯗꯂꯥꯟꯗꯒꯤ ꯆꯣꯡꯊꯔꯛꯂꯒ ꯃꯃꯥꯡꯗ ꯇꯥꯏ꯫ ꯂꯩꯁꯦꯝꯕ ꯏꯄꯥ ꯄꯥꯈꯠꯂꯤ꯫ ꯈꯣꯡꯐꯝ ꯑꯗꯨ ꯂꯦꯡꯗꯦ꯫ ꯁꯛꯇꯝ ꯑꯗꯨ ꯎꯕꯗ ꯂꯩꯁꯦꯝꯕ ꯃꯃꯤꯠꯇꯒꯤ ꯄꯤ ꯁꯤꯟꯊꯔꯛꯇꯨꯅ ꯈꯨ ꯈꯨꯗ ꯀꯨꯟꯊꯩ꯫ ꯑꯣꯖꯥ ꯃꯌꯥꯝꯁꯨ ꯃꯐꯝ ꯑꯗꯨꯗ ꯆꯦꯟꯁꯤꯜꯂꯛꯂꯤ꯫ ꯂꯩꯁꯦꯝꯕ ꯋꯥꯈꯜ ꯇꯥꯈꯤꯗ꯭ꯔꯦ꯫ ꯈꯨꯗꯛꯇꯨꯗ ꯃꯃꯥꯟꯅꯕ ꯑꯍꯨꯝꯗꯨꯅ ꯋꯥꯈꯜ ꯂꯥꯛꯅꯕ ꯂꯥꯛꯅꯩ꯫ ꯄꯤꯔꯥꯡꯂꯛꯇ ꯂꯩꯁꯦꯝꯕ ꯋꯥꯈꯜ ꯃꯥꯡꯈ꯭ꯔꯦ ꯑꯗꯨꯝ꯫ ꯔꯤꯇꯥ ꯃꯌꯨꯝꯗ ꯈꯔ ꯊꯦꯡꯅ ꯃꯥꯒꯤ ꯅꯤꯄꯥ ꯅꯤꯇꯦꯁꯀ ꯄꯨꯟꯅ ꯂꯥꯛꯏ꯫ ꯌꯨꯝ ꯌꯧꯁꯜꯂꯛꯄꯗ ꯂꯩꯁꯦꯝꯕꯒꯤ ꯃꯃꯥꯟꯅꯕ ꯇꯣꯝꯊꯤꯟ, ꯍꯦꯅꯔꯤ ꯑꯃꯗꯤ ꯃꯈꯣꯏꯒꯤ ꯌꯨꯝ ꯃꯅꯥꯛꯇ ꯂꯩꯕ ꯖꯦꯛ, ꯖꯦꯛꯀꯤ ꯃꯃꯥ ꯃꯄꯥꯁꯨ ꯂꯩꯔꯝꯃꯤ꯫ ꯖꯦꯛꯀꯤ ꯃꯃꯥꯅ ꯍꯥꯏꯔꯛꯏ, "ꯔꯤꯇꯥ, ꯅꯣꯏꯕꯨ ꯐꯣꯟꯒꯗꯣ ꯑꯝꯇ ꯄꯥꯏꯈꯠꯇꯦ ꯇꯧꯔꯤꯕ?" ꯔꯤꯇꯥ ꯃꯆꯥꯅ ꯐꯃꯨꯡꯗ ꯋꯥꯈꯜ ꯇꯥꯗꯅ ꯂꯩꯕꯗꯨ ꯎꯔꯦ꯫ ꯏꯄꯥ ꯄꯥꯈꯠꯅ, "ꯏꯆꯦ, ꯀꯩꯗꯧꯔꯒꯦ ꯑꯩꯈꯣꯏ ꯕꯨꯡꯉꯣꯁꯦ? ꯉꯁꯤ ꯃꯤ ꯆꯤꯟꯕꯒ ꯀꯩꯒ ꯐꯣꯟ ꯄꯥꯏꯕ ꯁꯪꯂꯨꯗ꯭ꯔꯦ꯫" ꯅꯤꯇꯦꯁꯁꯨ ꯏꯄꯥ ꯄꯥꯈꯠꯅ ꯃꯆꯥꯒꯤ ꯃꯈꯨꯠ ꯃꯁꯥꯗꯨ ꯄꯥꯏ, ꯑꯗꯨꯒ ꯃꯆꯥꯕꯨ ꯋꯥꯈꯜ ꯇꯥꯔꯛꯅꯕ ꯀꯧꯏ, "ꯑꯕꯨꯡꯉꯣ, ꯑꯕꯨꯡꯉꯣ!" ꯖꯦꯛꯀꯤ ꯃꯄꯥꯅ, "ꯅꯤꯇꯦꯁ, ꯑꯉꯥꯡꯗꯨ ꯄꯣꯊꯥꯔꯁꯅꯨ꯫ ꯂꯥꯛꯑꯣ, ꯋꯥꯔꯤ ꯁꯥꯔꯨꯁꯦ ꯑꯁꯣꯝ ꯀꯥꯗ꯫" ꯑꯉꯥꯡꯁꯤꯡꯗ ꯑꯣꯟꯁꯟꯗꯨꯅ, "ꯏꯆꯥꯁꯥ, ꯅꯇꯥꯎꯁꯦ ꯅꯈꯣꯏꯅ ꯌꯦꯡꯂꯝꯃꯨ꯫" "ꯍꯣꯏ ꯄꯥꯕ꯫" ꯖꯦꯛꯅ ꯈꯨꯝꯂꯛꯄꯅꯤ꯫ ꯖꯦꯛꯀꯤ ꯃꯃꯥ ꯃꯄꯥꯅ ꯇꯞꯅ ꯔꯤꯇꯥ ꯑꯃꯗꯤ ꯅꯤꯇꯦꯁꯄꯨ ꯀꯧꯊꯣꯛꯂꯒ ꯉꯁꯥꯏ ꯁ꯭ꯀꯨꯜꯗ ꯊꯣꯛꯈꯤꯕ ꯄꯨꯝꯕ ꯇꯝꯃꯤ꯫ ꯋꯥꯔꯤꯗꯨ ꯇꯥꯕꯗ ꯔꯤꯇꯥ ꯑꯃꯗꯤ ꯅꯤꯇꯦꯁꯁꯨ ꯇꯨ ꯆꯨꯡꯉꯤ꯫ ꯅꯤꯇꯦꯁꯅ, "ꯏꯌꯥꯝꯕ, ꯍꯧꯖꯤꯛꯇꯤ ꯑꯉꯥꯡ ꯅꯨꯄꯤ ꯃꯆꯥꯗꯨꯕꯨ?" ꯖꯦꯛꯀꯤ ꯃꯄꯥꯅ, "ꯂꯩꯈꯤꯗ꯭ꯔꯦ꯫ ꯁꯨꯏꯁꯥꯏꯠꯅꯦꯁꯨ ꯍꯥꯏꯅꯩ, ꯑꯗꯨꯒ ꯍꯔꯥꯁꯃꯦꯟ ꯇꯧꯕꯒꯤꯅꯦꯁꯨ ꯍꯥꯏꯅꯩ꯫ ꯈꯪꯗ꯭ꯔꯦꯗ ꯃꯈꯣꯏꯒꯤ ꯄꯥꯎꯁꯦ꯫" ꯔꯤꯇꯥꯅ ꯅꯨꯡꯉꯥꯏꯇꯅ, "ꯏꯁ, ꯅꯨꯡꯉꯥꯏꯇꯦꯗ꯫" ꯖꯦꯛꯀꯤ ꯃꯃꯥꯅ, "ꯑꯗꯨꯅꯤ, ꯃꯃꯥ ꯃꯄꯥꯒꯤ ꯃꯇꯧꯗꯣ ꯑꯩꯗꯤ ꯌꯦꯡꯕ ꯉꯝꯗꯦ꯫ ꯔꯤꯇꯥ, ꯏꯆꯥꯁꯤꯡꯁꯦ ꯆꯦꯛꯁꯤꯟꯗꯕ ꯌꯥꯗꯕꯅꯤ꯫ ꯏꯟꯈꯠꯂꯛꯄꯅꯤꯅ ꯋꯥꯈꯜ ꯐꯥꯊꯕ ꯉꯝꯕ ꯑꯃꯠꯇ ꯅꯠꯇꯦ꯫ ꯅꯣꯏ ꯑꯩꯈꯣꯏꯅ ꯈꯔ ꯌꯦꯡꯗ꯭ꯔꯗꯤ ꯑꯩꯈꯣꯏꯗꯁꯨ ꯊꯣꯛꯂꯣꯏ ꯍꯥꯏꯅꯤꯡꯉꯥꯏ ꯂꯩꯇꯦ꯫" ꯔꯤꯇꯥꯅ, "ꯃꯥꯅꯦ ꯏꯆꯦ꯫" ꯔꯤꯇꯥꯅ ꯍꯥꯏꯃꯟꯕꯗꯒꯤ ꯖꯦꯛꯀꯤ ꯃꯃꯥ ꯃꯄꯥꯁꯨ ꯌꯥꯎꯅ ꯂꯩꯁꯦꯝꯕꯕꯨ ꯍꯧꯗꯣꯛꯂꯒ ꯃꯃꯥꯟꯅꯕꯁꯤꯡꯗꯨꯒ ꯄꯨꯟꯅ ꯆꯥꯛ ꯆꯥꯃꯤꯟꯅꯔꯒ ꯍꯔꯥꯎ ꯍꯔꯥꯎ ꯀꯥꯏꯅꯈ꯭ꯔꯦ꯫ ꯂꯩꯁꯦꯝꯕ ꯃꯥꯒꯤ ꯀꯥꯗ ꯆꯪꯂꯛꯏ, ꯑꯗꯨꯒ ꯉꯁꯥꯏ ꯊꯣꯛꯈꯤꯕꯁꯤꯡ ꯑꯗꯨ ꯇꯞꯅ ꯇꯞꯅ ꯅꯤꯡꯁꯤꯡꯂꯛꯏ꯫ ꯀꯔꯤ ꯃꯔꯝꯒꯤ ꯖꯤꯃꯥꯅ ꯁꯨꯁꯥꯏꯗ ꯇꯧꯔꯤꯕꯅꯣ ꯈꯟꯕꯗ ꯃꯥ ꯋꯥꯈꯜ ꯊꯣꯛꯇ꯭ꯔꯦ꯫ ꯑꯁꯨꯝ ꯑꯁꯨꯝ ꯋꯥꯈꯜ ꯈꯟꯅ ꯈꯟꯅ ꯂꯩꯁꯦꯝꯕ ꯇꯨꯝꯊꯈꯤ꯫ "ꯂꯩꯁꯦꯝꯕ!" "ꯑꯦ, ꯖꯤꯃꯥ!" ꯌꯥꯝ ꯅꯨꯡꯁꯤꯅ ꯌꯦꯡꯂꯝꯃꯤ, ꯑꯗꯨꯒ ꯇꯞꯅ ꯗꯂꯥꯜ ꯑꯗꯨꯗꯒꯤ ꯆꯣꯡꯊꯈꯤ꯫ ꯂꯩꯁꯦꯝꯕꯒꯤ ꯃꯈꯣꯡ ꯑꯗꯨ ꯀꯔꯤꯒꯨꯝꯕ ꯄꯣꯠꯁꯛ ꯑꯃꯅ ꯆꯦꯠꯅ ꯐꯥꯖꯤꯟꯗꯨꯅ ꯊꯝꯕꯒꯨꯝ ꯂꯦꯡꯕ ꯉꯝꯗ꯭ꯔꯦ ꯃꯈꯣꯡ ꯑꯗꯨ꯫ ꯗꯂꯥꯜ ꯃꯈꯥꯗꯒꯤ ꯈꯣꯟꯖꯦꯜ ꯑꯃꯅ, "ꯂꯩꯁꯦꯝꯕ! ꯖꯤꯃꯥ! ꯖꯤꯃꯥ! ꯂꯥꯎ, ꯑꯩꯒꯤ ꯅꯥꯛꯇ!" ꯀꯔꯤꯕꯨ ꯈꯜꯂꯤꯕ? ꯃꯈꯣꯡ ꯑꯗꯨ ꯐꯥꯔꯝꯕꯗꯨ ꯅꯥꯟꯊꯣꯛꯂꯒ ꯗꯂꯥꯜ ꯑꯗꯨꯗꯒꯤ ꯃꯥꯁꯨ ꯆꯣꯡꯊꯈꯤ꯫ ꯂꯩꯃꯥꯏꯗ ꯇꯥꯔꯕ ꯃꯇꯨꯡ ꯃꯃꯤꯠ ꯄꯥꯡꯊꯣꯔꯛꯏ꯫ ꯃꯥꯒꯤ ꯑꯀꯣꯏꯕꯗ ꯐꯤꯉꯧ ꯁꯦꯠꯄꯤ ꯃꯌꯥꯝ ꯑꯃꯅ ꯀꯣꯏꯁꯤꯟꯗꯨꯅ ꯂꯩꯔꯝꯃꯤ꯫ ꯃꯥꯅ ꯐꯨꯛ ꯍꯧꯒꯠꯂꯛꯄꯒ ꯖꯤꯃꯥꯒꯤ ꯃꯈꯨꯠ ꯁꯝꯗꯨꯅ ꯆꯩꯁꯨ ꯁꯨꯕꯤ ꯑꯍꯜ ꯑꯃꯅ ꯄꯨꯈꯤꯕꯗꯨ ꯎꯔꯦ꯫ ꯂꯩꯁꯦꯝꯕꯅ ꯏꯄꯥ ꯄꯥꯈꯠꯅ, "ꯖꯤꯃꯥ, ꯉꯥꯏꯈꯣ, ꯆꯠꯈꯤꯅꯨ꯫ ꯅꯪ ꯆꯠꯂꯤꯗꯨ ꯀꯗꯥꯏꯗꯅꯣ?" ꯖꯤꯃꯥ ꯍꯥꯏꯐꯦꯠ ꯃꯥꯒꯤ ꯃꯁꯝꯒꯤ ꯃꯔꯨꯝꯗꯒꯤ ꯌꯦꯡꯂꯝꯃꯤ꯫ ꯈꯣꯟꯊꯥꯡ ꯌꯩꯅ ꯇꯥꯔꯛꯈꯤ ꯑꯍꯧꯕ ꯈꯣꯟꯖꯦꯜꯗ ꯁꯩꯍꯦꯛ ꯑꯃ꯫ ꯌꯥꯏꯕꯤ ꯄꯣꯝꯕꯤ ꯑꯄꯤꯈꯥ ꯁꯛꯈꯪ ꯊꯣꯏꯔꯣ ꯄꯣꯝꯕꯤꯌꯣ, ꯄꯂꯦꯝꯅ ꯃꯥꯏꯍꯥꯛꯅ ꯃꯤꯀꯧꯔꯣꯜꯕꯨ ꯁꯛꯂꯤꯌꯦ, ꯂꯥꯛꯑꯣ, ꯂꯥꯛꯑꯣ꯫ ꯂꯩꯁꯦꯝꯕ, ꯍꯩꯃꯥ, ꯀꯩꯗꯧꯔꯒꯦ? ꯁꯦ, ꯍꯧꯒꯠꯂꯣ, ꯅꯃꯤꯠ ꯄꯥꯡꯉꯨ꯫ ꯔꯤꯇꯥꯅ ꯍꯧꯗꯣꯔꯛꯏ꯫ ꯍꯨꯃꯥꯡꯅ ꯄꯨꯡꯆꯣꯠ ꯆꯣꯠꯂꯤ ꯂꯩꯁꯦꯝꯕꯗꯨ꯫ ꯃꯃꯥꯅ ꯐꯅ ꯀꯨꯏꯅ ꯍꯧꯗꯣꯛꯂꯕ ꯃꯇꯨꯡꯗ ꯃꯤꯀꯞ ꯊꯣꯛꯂꯛꯏ꯫ ꯂꯩꯁꯦꯝꯕ, ꯁꯦ, ꯍꯧꯒꯠꯂꯣ꯫ ꯏꯃꯥ ꯋꯥ ꯍꯥꯏꯔꯝꯒꯦ꯫ ꯅꯪ ꯁ꯭ꯀꯨꯜꯗꯣ ꯆꯠꯂꯨꯔꯅꯨ꯫ ꯅꯁꯥꯗꯣ ꯉꯔꯥꯡ ꯊꯣꯛꯈ꯭ꯔꯤꯕꯁꯤꯡꯗꯨꯅ ꯉꯁꯤꯗꯤꯅꯦ ꯄꯣꯊꯥꯔꯣ꯫ ꯏꯃꯥꯒ ꯄꯥꯕꯒꯁꯨ ꯉꯁꯤꯗꯤꯅꯦ ꯉꯟꯅ ꯍꯜꯂꯛꯀꯦ꯫ ꯍꯣꯏ ꯏꯃꯥ꯫" ꯑꯁꯨꯝꯅ ꯔꯤꯇꯥ ꯍꯣꯏꯁꯨ ꯍꯣꯇꯦꯜ ꯊꯣꯛꯈ꯭ꯔꯦ꯫ ꯉꯟꯅ ꯂꯩꯁꯦꯝꯕꯁꯨ ꯇꯨꯝꯍꯧꯏ꯫ ꯃꯈꯥ ꯇꯥꯅ ꯄꯨꯡ 9 ꯇꯥꯕ ꯑꯗꯨꯋꯥꯏꯋꯥꯏꯗ ꯃꯤꯀꯞ ꯊꯣꯔꯛꯏ꯫ ꯕꯣꯏꯂꯔꯗ ꯆꯥ ꯊꯥꯡꯒꯠꯂꯒ ꯊꯝꯃꯤ꯫ ꯇꯦꯕꯜ ꯃꯊꯛꯇ ꯑꯁꯨꯝꯅ ꯐꯝꯗꯨꯅ ꯂꯩꯕꯅꯤ꯫ ꯆꯥ ꯑꯗꯨ ꯊꯛꯂꯤ ꯇꯞꯅ ꯇꯞꯅ꯫ ꯃꯥꯒꯤ ꯃꯅꯤꯡꯗ ꯀꯅꯥꯅꯣ ꯑꯃ ꯂꯦꯞꯄꯒꯤ ꯁꯅꯤꯜ ꯑꯃ ꯐꯪꯉꯤ꯫ ꯑꯗꯨꯕꯨ ꯋꯥꯈꯜꯅꯅꯤ ꯍꯥꯏꯗꯨꯅ ꯍꯟꯅ ꯌꯦꯡꯂꯨꯗ꯭ꯔꯦ꯫ ꯑꯁꯨꯝꯅ ꯂꯦꯞꯂꯝꯕꯗꯒꯤ ꯏꯃꯨꯡ ꯔꯣꯝꯗ ꯆꯪꯈꯤꯕꯒꯨꯝꯅ ꯇꯧꯏ꯫ ꯂꯩꯁꯦꯝꯕ ꯍꯥꯏꯐꯦꯠ ꯊꯣꯛꯂꯛꯂꯒ ꯌꯦꯡꯉꯤ꯫ ꯑꯗꯨꯕꯨ ꯀꯅꯥꯁꯨ ꯂꯩꯔꯝꯗꯦ꯫ ꯏꯃꯨꯡ ꯔꯣꯝꯗ ꯍꯥꯏꯐꯦꯠ ꯍꯧꯒꯠꯂꯒ ꯌꯦꯡꯉꯤ꯫ ꯑꯗꯨꯕꯨ ꯀꯅꯥꯁꯨ ꯎꯗꯦ꯫ ꯃꯥꯒꯤ ꯋꯥꯈꯜꯅ ꯑꯣꯏꯔꯝꯕ ꯌꯥꯏ ꯍꯥꯏꯗꯨꯅ ꯐꯝꯊꯔꯒ ꯆꯥ ꯊꯛꯄꯗꯨ ꯃꯈꯥ ꯆꯠꯊꯩ꯫ ꯁꯅꯥꯃꯍꯤ ꯀꯥꯗꯒꯤ ꯑꯍꯧꯕ ꯈꯣꯟꯖꯦꯜ ꯑꯃꯒ ꯂꯣꯏꯅꯅ ꯁꯥꯐꯨ ꯀꯟꯅ ꯍꯧꯅ ꯃꯈꯣꯜ ꯑꯃ ꯇꯥꯔꯛꯏ꯫ ꯃꯁꯥ ꯑꯗꯨ ꯏꯄꯥ ꯄꯥꯈꯠꯂꯤ꯫ ꯄ꯭ꯔꯞ ꯄ꯭ꯔꯞ ꯏꯃꯨꯡꯗ ꯆꯪꯂꯛꯂꯒ ꯁꯅꯥꯃꯍꯤ ꯀꯥꯗ ꯆꯪꯂꯛꯏ꯫ ꯑꯗꯨꯕꯨ ꯄꯣꯠꯆꯩꯁꯤꯡꯗꯨ ꯃꯆꯤ ꯂꯦꯡꯂꯝꯗꯦ꯫ ꯑꯗꯨꯕꯨ ꯁꯅꯥꯃꯍꯤ ꯃꯃꯥꯡꯗ ꯈꯨꯖꯤꯟꯅ ꯈꯣꯠꯈꯤꯕꯒꯤ ꯂꯩ ꯑꯍꯨꯝꯃꯨꯛ ꯂꯩꯔꯝꯃꯤ꯫ ꯑꯁꯨꯝꯅ ꯃꯨꯟꯅ ꯆꯪꯁꯤꯜꯂꯒ ꯌꯦꯡꯒꯦ ꯇꯧꯔꯤꯉꯩꯗ ꯃꯇꯨꯡꯗꯒꯤ "ꯂꯩꯁꯦꯝꯕ" ꯏꯈꯪ ꯈꯪꯉꯤ꯫ ꯂꯩꯁꯦꯝꯕ ꯃꯁꯥꯗꯨ ꯐꯠ ꯂꯩꯊꯣꯛꯂꯛꯂꯒ ꯌꯦꯡꯂꯛꯄꯅꯤ꯫ ꯖꯦꯛ ꯂꯦꯞꯄꯒ ꯂꯩꯔꯝꯃꯤ꯫ ꯖꯦꯛꯅ ꯏꯉꯛ ꯉꯛꯅ, "ꯏꯇꯥꯎ, ꯀꯩꯗꯧꯔꯦ? ꯉꯁꯥꯏꯗꯒꯤ ꯀꯗꯥꯏ ꯂꯩꯈ꯭ꯔꯕ ꯍꯥꯏꯗꯅ ꯀꯣꯏꯊꯤ ꯊꯤꯔꯨꯕꯅꯤ꯫ ꯑꯗꯨꯒ ꯅꯪꯗꯤ ꯁꯤꯗ ꯀꯩꯗꯧꯔꯤꯕ?" ꯂꯩꯁꯦꯝꯕ, "ꯀꯩꯁꯨ ꯇꯧꯗꯦꯗ ꯚꯥꯏ꯫" ꯃꯃꯥꯟꯅꯕꯗꯨ ꯅꯨꯡꯉꯥꯏꯈꯤꯔꯣꯏ ꯍꯥꯏꯗꯨꯅ ꯁꯦꯡꯗꯣꯔꯛꯏ꯫ "ꯆꯥꯛꯈꯨꯝꯗꯒꯤ ꯍꯧꯗꯣꯡꯅ ꯉꯥ ꯆꯦꯟꯈꯤꯕ, ꯑꯗꯨꯒꯤ ꯑꯩꯁꯨ ꯃꯇꯨꯡ ꯏꯟꯅꯔꯝꯕꯅꯤ꯫" ꯖꯦꯛꯅ ꯀꯔꯤꯁꯨ ꯈꯟꯗꯅ, "ꯑꯣ, ꯌꯥꯔꯦꯁꯦ, ꯂꯥꯛꯑꯣ, ꯑꯩꯁꯨ ꯆꯥꯛ ꯆꯥꯔꯛꯇ꯭ꯔꯤ꯫ ꯀꯩꯅꯣ, ꯍꯣꯇꯦꯜꯗꯒꯤ ꯂꯩꯔꯨꯁꯤ꯫ ꯅꯪ ꯁꯦꯜ ꯂꯩꯕ꯭ꯔꯣ?" "ꯍꯣꯏ, ꯂꯨꯄꯥ 100ꯃꯨꯛꯇꯤ ꯂꯩꯔꯝꯒꯅꯤ꯫" "ꯑꯣ, ꯐꯔꯦ ꯐꯔꯦ, ꯂꯥꯛꯑꯣ, ꯊꯣꯔꯛꯑꯣ꯫" "ꯍꯣꯏ ꯏꯇꯥꯎ꯫" ꯑꯁꯨꯝꯅ ꯖꯦꯛ ꯑꯃꯗꯤ ꯂꯩꯁꯦꯝꯕ ꯆꯥꯛ ꯏꯁꯤꯡ ꯆꯥꯊꯣꯛꯂꯦ꯫ ꯅꯨꯡꯊꯤꯜ ꯆꯨꯞꯄ ꯑꯅꯤꯗꯨ ꯒꯦꯝ ꯁꯥꯟꯅꯃꯤꯟꯅꯗꯨꯅ ꯂꯩ꯫ ꯂꯩꯁꯦꯝꯕ ꯋꯥꯁꯔꯨꯝ ꯆꯪꯈꯤ꯫ ꯋꯥꯁꯔꯨꯝꯗ ꯂꯩꯔꯤꯉꯩꯗ ꯈꯨꯠ ꯍꯥꯝꯅꯕ ꯕꯦꯁꯤꯟ ꯂꯩꯔꯤꯕ ꯑꯗꯨ ꯏꯁꯤꯡ ꯑꯗꯨ ꯊꯥꯔꯛꯏ꯫ ꯂꯩꯁꯦꯝꯕ ꯖꯦꯛꯅꯤ ꯍꯥꯏꯅ ꯈꯜꯂꯤ, ꯑꯗꯨꯕꯨ ꯕꯦꯁꯤꯟ ꯑꯗꯨꯗ ꯏꯁꯤꯡ ꯑꯗꯨ ꯑꯗꯨꯝ ꯊꯥꯔꯒ ꯂꯩ꯫ ꯂꯩꯁꯦꯝꯕ ꯍꯥꯏꯐꯦꯠ ꯀꯨꯏꯔꯛꯄ ꯑꯗꯨꯗ ꯃꯈꯣꯟ ꯈꯔ ꯀꯜꯂꯞꯅ, "ꯖꯦꯛ! ꯖꯦꯛ! ꯇꯥꯕ꯭ꯔꯣ?" ꯈꯨꯝꯂꯛꯇꯦ꯫ "ꯖꯦꯛ! ꯀꯩꯗꯧꯔꯒꯦ ꯍꯥꯏꯕꯅꯦ? ꯕꯦꯁꯤꯟꯗꯣ ꯏꯁꯤꯡ ꯑꯗꯨꯝ ꯊꯥꯔꯤꯗꯣ?" ꯂꯩꯁꯦꯝꯕ ꯄ꯭ꯔꯞ ꯄ꯭ꯔꯞ ꯋꯥꯁꯔꯨꯝ ꯔꯣꯝꯗꯒꯤ ꯊꯣꯔꯛꯏ꯫ ꯑꯗꯨꯕꯨ ꯀꯅꯥꯁꯨ ꯂꯩꯔꯝꯗꯦ꯫ ꯕꯦꯁꯤꯟꯒꯤ ꯏꯁꯤꯡ ꯊꯥꯔꯤꯕ ꯑꯗꯨ ꯃꯨꯊꯠꯂꯝꯂꯒ ꯃꯥꯁꯨ ꯃꯥꯒꯤ ꯀꯥꯗ ꯂꯥꯛꯏ꯫ ꯖꯦꯛ ꯐꯃꯨꯡꯗꯨꯗ ꯒꯦꯝ ꯁꯥꯟꯅꯗꯨꯅ ꯂꯩꯔꯝꯃꯤ꯫ ꯄ꯭ꯔꯞ ꯄ꯭ꯔꯞ ꯆꯪꯁꯤꯜꯂꯒ ꯂꯨꯈꯝꯗꯨꯗ ꯈꯨꯕꯥꯛꯅ ꯍꯥꯏꯐꯦꯠ ꯊꯥꯏ꯫ ꯖꯦꯛ ꯃꯆꯤꯟꯒꯗꯨ ꯊꯤꯔꯒ, "ꯁꯛ! ꯀꯩꯗꯧꯔꯦ ꯍꯥꯏꯕꯅꯣ? ꯑꯣꯏꯊꯣꯛꯇꯕ! ꯕꯦꯁꯤꯟꯁꯦ ꯐꯖꯅ ꯃꯨꯊꯠꯂꯝꯕ ꯌꯥꯗ꯭ꯔꯣ? ꯅꯆꯤꯟꯒ ꯊꯤꯔꯗꯅ!" "ꯀꯩꯅꯣ, ꯀꯅꯥꯅ ꯊꯤꯔꯤꯅꯣ? ꯑꯩꯗꯤ ꯉꯁꯥꯏꯗꯩ ꯁꯤꯗ ꯒꯦꯝ ꯁꯥꯟꯅꯔ ꯂꯩ꯫" ꯂꯩꯁꯦꯝꯕꯗꯨ ꯃꯆꯤꯟ ꯇꯞꯅ ꯁꯣꯜꯂꯤ꯫ "ꯑꯦ, ꯑꯗꯨꯗꯤ ꯀꯅꯥ? ꯍꯣꯏꯗ, ꯁꯛꯁꯤꯅ ꯑꯣꯏꯔꯅꯤ꯫ ꯃꯁꯛꯁꯤꯒ ꯑꯩꯅ ꯈꯪꯂꯕꯅꯤ ꯍꯨꯔꯥꯟꯕꯁꯦ꯫"